Inner line permit system ꯆꯠꯅꯔꯕꯁꯨ ꯂꯩꯉꯥꯛꯀꯤ ꯃꯦꯁꯤꯅꯔꯤꯁꯤꯡꯅ ꯄꯨꯛꯆꯦꯜꯁꯦꯡꯅ ꯊꯕꯛ ꯇꯧꯗꯕꯗꯒꯤ ꯁꯤꯁꯇꯦꯝ ꯑꯁꯤ ꯃꯄꯨꯡ ꯐꯥꯅ ꯆꯠꯅꯍꯟꯕ ꯉꯝꯗꯅ ꯂꯩꯔꯤ ꯍꯥꯏꯅ ꯖꯣꯏꯟꯠ ꯀꯃꯤꯇꯤ ꯑꯣꯟ ꯏꯟꯅꯔ ꯂꯥꯏꯟ ꯄꯔꯃꯤꯠ ꯁꯤꯁꯇꯦꯝ JCILPSꯀꯤ ꯀꯟꯚꯦꯅꯔ ꯂꯨꯋꯥꯡꯆꯥ ꯆꯤꯡꯈꯩꯅ ꯐꯣꯡꯗꯣꯔꯛꯂꯤ꯫ JCILPSꯅ ꯁꯤꯟꯗꯨꯅ ꯂꯝꯖꯤꯡ ꯃꯩꯔꯥ ꯁꯥꯄꯝ ꯔꯣꯕꯤꯟ ꯍꯨꯗ ꯂꯩꯈꯤꯗꯕꯒꯤ 13 ꯁꯨꯕ ꯀꯨꯝꯑꯣꯟ ꯊꯧꯔꯝꯒ ꯃꯔꯤ ꯂꯩꯅꯅ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯂꯝꯖꯤꯡ ꯃꯩꯔꯥ ꯁꯥꯄꯝ ꯔꯣꯕꯤꯟ ꯍꯨꯗꯀꯤ ꯑꯔꯣꯏꯕ ꯌꯥꯇꯥꯐꯝ ꯑꯣꯏꯔꯤꯕ ꯑꯋꯥ ꯆꯤꯡꯗ ꯄꯥꯡꯊꯣꯛꯈꯤꯕ ꯊꯧꯔꯝ ꯑꯗꯨꯗ ꯂꯨꯋꯥꯡꯆꯥ ꯆꯤꯡꯈꯩꯅ ꯃꯈꯥ ꯇꯥꯅ ꯍꯥꯏ ꯂꯝꯗꯝ ꯑꯁꯤꯗ ꯏꯅꯔ ꯂꯥꯏꯟ ꯄꯔꯃꯤꯠ ꯁꯤꯁꯇꯦꯝ ꯃꯄꯨꯡ ꯐꯥꯅ ꯆꯠꯅꯍꯟꯅꯕ ꯍꯣꯠꯅꯕꯗ ꯃꯤꯌꯥꯝꯅ ꯍꯧꯔꯛꯄ ꯏꯍꯧ ꯀꯌꯥꯗ ꯁꯦꯀ꯭ꯌꯨꯔꯤꯇꯤ ꯐꯣꯔꯁꯅ ꯆꯠꯊꯔꯛꯄ ꯀꯥ ꯍꯦꯟꯕ ꯊꯧꯑꯣꯡꯁꯤꯡꯗ ꯃꯤꯌꯥꯝꯅ ꯅꯤꯡꯍꯟꯅꯗꯅ ꯍꯟꯕ ꯂꯩꯇꯅ ꯈꯣꯡꯖꯪ ꯆꯪꯁꯤꯟꯈꯤ꯫ ꯑꯗꯨꯃꯣꯏꯅꯃꯛ ꯃꯤꯌꯥꯝꯒꯤ ꯑꯅꯤꯡꯕ ꯑꯄꯥꯝꯕ ꯑꯗꯨ ꯃꯄꯨꯡ ꯐꯥꯅ ꯆꯠꯅꯍꯟꯕꯗꯤ ꯉꯁꯤꯁꯨ ꯉꯝꯗꯅ ꯂꯩꯔꯤ꯫ ꯏꯅꯔ ꯂꯥꯏꯟ ꯄꯔꯃꯤꯠ ꯁꯤꯁꯇꯦꯝ ꯆꯠꯅꯕ ꯍꯧꯈ꯭ꯔꯕꯁꯨ ꯂꯝꯗꯝ ꯑꯁꯤꯗ ꯂꯩꯔꯤꯕ ꯂꯩꯉꯥꯛꯀꯤ ꯃꯦꯁꯤꯅꯔꯤꯁꯤꯡ ꯑꯁꯤꯅ ꯄꯨꯛꯆꯦꯜ ꯁꯦꯡꯅ ꯊꯕꯛ ꯇꯧꯗꯕ ꯑꯁꯤꯅ ꯃꯔꯝ ꯑꯣꯏꯔꯒ ꯁꯤꯁꯇꯦꯝ ꯑꯁꯤ ꯃꯄꯨꯡ ꯐꯥꯍꯟꯕ ꯉꯝꯗꯅ ꯂꯩꯕꯅꯤ꯫ ꯏꯅꯔ ꯂꯥꯏꯟ ꯄꯔꯃꯤꯠ ꯁꯤꯁꯇꯦꯝ ꯑꯁꯤ ꯃꯄꯨꯡ ꯐꯥꯅ ꯆꯠꯅꯍꯟꯅꯕ ꯍꯣꯠꯅꯕꯗ ꯂꯩꯉꯥꯛ ꯄꯥꯏꯔꯤꯕꯁꯤꯡꯅ ꯑꯍꯦꯟꯕ ꯃꯤꯠꯌꯦꯡ ꯆꯪꯕꯒꯤ ꯑꯆꯧꯕ ꯇꯉꯥꯏꯐꯗꯕ ꯑꯃ ꯂꯩꯔꯤ꯫ ꯃꯤꯌꯥꯝꯒꯤ ꯏꯍꯧꯗ ꯂꯩꯈꯤꯗ꯭ꯔꯕ ꯂꯝꯖꯤꯡ ꯃꯩꯔꯥ ꯔꯣꯕꯤꯟ ꯍꯨꯗꯀꯨꯝꯕ ꯊꯧꯅꯥ ꯐꯔꯕ ꯅꯍꯥ ꯀꯌꯥꯅ ꯁꯤꯁꯇꯦꯝ ꯑꯁꯤ ꯃꯄꯨꯡ ꯐꯥꯅ ꯆꯠꯅꯅꯕ ꯍꯣꯠꯅꯕꯗ ꯊꯋꯥꯏ ꯊꯥꯕ ꯀꯤꯗꯅ ꯂꯩꯕꯥꯛ ꯑꯁꯤꯒꯤꯗꯃꯛ ꯆꯣꯡꯊꯣꯔꯛꯈꯤꯕ ꯑꯁꯤꯃꯛ ꯆꯥꯎꯊꯣꯛꯆꯅꯤꯡꯉꯥꯏꯅꯤ꯫ ꯂꯝꯖꯤꯡ ꯃꯩꯔꯥꯅ ꯃꯔꯩꯕꯥꯛ ꯑꯃꯗꯤ ꯃꯐꯨꯔꯨꯞꯀꯤꯗꯃꯛ ꯊꯋꯥꯏ ꯊꯥꯈꯤꯕ ꯅꯨꯃꯤꯠ ꯑꯗꯨꯗꯒꯤ ꯉꯁꯤ ꯐꯥꯎꯕ ꯑꯊꯧꯕ ꯑꯁꯤ ꯅꯤꯡꯁꯤꯡꯗꯨꯅ ꯍꯩꯀꯠ ꯂꯩꯀꯠ ꯇꯝꯂꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯉꯁꯤꯒꯤ ꯊꯧꯔꯝ ꯑꯗꯨꯗ ꯃꯤꯌꯥꯝꯅ ꯂꯝꯖꯤꯡ ꯃꯩꯔꯥ ꯁꯥꯄꯝ ꯔꯣꯕꯤꯟ ꯍꯨꯗꯀꯤ ꯐꯣꯇꯣꯗ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯄꯒ ꯂꯣꯏꯅꯅ ꯔꯤꯝꯁꯀꯤ ꯕ꯭ꯂꯗ ꯕꯦꯡꯛꯀ ꯈꯨꯠꯁꯝꯅꯔꯒ ꯚꯣꯂꯨꯟꯇꯔꯤ ꯕ꯭ꯂꯗ ꯗꯣꯅꯦꯁꯟ ꯀꯦꯝꯞ ꯑꯃꯁꯨ ꯄꯥꯡꯊꯣꯛꯈꯤ꯫ ꯅꯤꯡꯁꯤꯡꯕ ꯌꯥꯕꯗꯤ ꯃꯅꯤꯄꯨꯔꯗ ꯏꯅꯔ ꯂꯥꯏꯟ ꯄꯔꯃꯤꯠ ꯁꯤꯁꯇꯦꯝ ꯃꯄꯨꯡ ꯐꯥꯅ ꯆꯠꯅꯍꯜꯂꯨ ꯍꯥꯏꯗꯨꯅ ꯀꯨꯝꯖꯥ 2015ꯒꯤ ꯖꯨꯂꯥꯏ 9ꯗ ꯃꯤꯌꯥꯝꯅ ꯍꯧꯔꯛꯈꯤꯕ ꯏꯍꯧ ꯑꯃꯗ ꯁꯦꯀ꯭ꯌꯨꯔꯤꯇꯤ ꯐꯣꯔꯁꯅ ꯆꯠꯊꯔꯛꯈꯤꯕ ꯀꯥ ꯍꯦꯟꯕ ꯊꯧꯑꯣꯡꯅ ꯃꯔꯝ ꯑꯣꯏꯔꯒ ꯁꯥꯄꯝ ꯔꯣꯕꯤꯟ ꯍꯨꯗ ꯃꯃꯥ ꯂꯩꯕꯥꯛꯀꯤꯗꯃꯛ ꯊꯋꯥꯏꯅ ꯄꯣꯟꯊꯥ ꯄꯤꯈꯤꯕꯅꯤ꯫ ꯃꯇꯝ ꯑꯗꯨꯗ ꯃꯍꯥꯛ ꯑꯅꯟꯗ ꯁꯤꯡ ꯍꯥꯌꯔ ꯁꯦꯀꯦꯟꯗꯔꯤ ꯑꯦꯀꯥꯗꯃꯤꯗ ꯀ꯭ꯂꯥꯁ 11 ꯈꯛꯇꯃꯛ ꯇꯝꯂꯤꯕꯅꯤ꯫ ꯃꯍꯥꯛꯅ ꯃꯃꯥ ꯂꯩꯕꯥꯛꯀꯤꯗꯃꯛ ꯊꯋꯥꯏ ꯀꯠꯊꯣꯛꯈꯤꯕ ꯑꯗꯨ ꯏꯀꯥꯏ ꯈꯨꯝꯅꯕ ꯎꯠꯄ ꯑꯣꯏꯅ ꯃꯤꯌꯥꯝꯅ ꯃꯉꯣꯟꯗ ꯂꯝꯖꯤꯡ ꯃꯩꯔꯥ ꯍꯥꯏꯕ ꯃꯤꯡꯊꯣꯜ ꯑꯁꯤ ꯄꯤꯈꯤꯕꯅꯤ꯫ ꯍꯧꯖꯤꯛ ꯂꯩꯔꯤꯕ ꯃꯇꯝꯁꯤꯗ ꯍꯟꯗꯛꯀꯤ ꯑꯅꯧꯕ ꯁꯔꯀꯥꯔꯁꯤꯒꯤ ꯁꯤꯑꯦꯝꯁꯤꯅ ꯍꯥꯏꯔꯤꯕ ꯒꯚꯔꯟꯃꯦꯟꯒꯤ ꯑꯗꯨꯒꯨꯝꯕ ꯃꯤꯁꯅꯔꯤꯁꯤꯡꯗꯨꯗ ꯃꯤꯠꯌꯦꯡ ꯆꯪꯕꯤꯗꯨꯅ ꯇꯨꯡꯂꯝꯆꯠꯇ ꯑꯐꯕ ꯂꯩꯕꯥꯛꯀꯤꯗꯃꯛꯇ ꯑꯁꯦꯡꯕ ꯊꯕꯛ ꯇꯧꯕꯤꯔꯛꯀꯅꯤ ꯍꯥꯏꯕꯒꯤꯗꯃꯛꯇꯁꯨ ꯍꯧꯖꯤꯛ ꯂꯩꯔꯤꯕ ꯁꯤꯑꯦꯝꯕꯨꯁꯨ ꯑꯩꯍꯥꯛꯅ ꯄꯨꯛꯅꯤꯡ ꯆꯤꯡꯁꯤꯟꯖꯔꯤ ꯑꯃꯗꯤ ꯊꯥꯖꯕꯁꯨ ꯊꯝꯖꯔꯤ ꯍꯥꯏꯖꯕ ꯇꯥꯔꯦ ꯃꯥꯅꯦ꯫ ꯑꯗꯨꯃꯥꯏꯅ ꯇꯧꯅ ꯑꯩꯈꯣꯏ ꯏꯔꯝꯗꯝ ꯀꯟꯅꯕꯒꯤꯗꯃꯛꯇ ꯇꯨꯡꯗ ꯍꯧꯔꯛꯏꯕ ꯏꯆꯥ ꯏꯅꯥꯎꯁꯤꯡꯁꯤꯗ ꯏꯔꯝꯗꯝꯒꯤ ꯑꯣꯏꯕ ꯗꯤꯃꯥꯟ ꯑꯃ ꯑꯩꯈꯣꯏꯅ ꯏꯁꯨ ꯑꯃꯒꯤ ꯃꯇꯝꯗ ꯑꯩꯈꯣꯏ ꯁꯤꯕ ꯅꯥꯕ ꯈꯪꯗꯅ ꯏ ꯀꯠꯇ꯭ꯔꯒꯗꯤ ꯐꯪꯗꯦ ꯍꯥꯏꯕꯗꯨ ꯇꯨꯡꯂꯝꯆꯠꯇ ꯈꯨꯗꯝ ꯑꯣꯏꯅ ꯂꯩꯍꯧꯅꯕꯒꯤꯗꯃꯛꯇ ꯑꯩꯈꯣꯏꯅ ꯆꯍꯤ ꯈꯨꯗꯤꯡꯒꯤ ꯐꯪꯁꯟꯁꯤ ꯄꯥꯡꯊꯣꯛꯆꯕꯒ ꯂꯣꯏꯅꯅ ꯑꯩꯈꯣꯏꯅ ꯍꯧꯈꯤꯕ ꯃꯇꯝꯗꯨꯒꯤ ꯍꯧꯈꯤꯕ ꯄꯨꯋꯥꯔꯤꯗ ꯂꯩꯍꯧꯅꯕꯒꯤꯗꯃꯛꯇ ꯃꯇꯝꯗꯨꯒꯤ ꯍꯧꯈꯤꯕ ꯄꯤꯛꯆꯔꯁꯤꯡ ꯃꯌꯥꯝꯗ ꯋꯥꯔꯤꯅꯅꯕꯒꯤꯗꯃꯛꯇ ꯄꯨꯊꯣꯛꯆꯔꯒ ꯏꯟꯈꯠꯂꯛꯏꯕ ꯏꯆꯥ ꯏꯅꯥꯎꯁꯤꯡꯁꯤꯗ ꯇꯨꯡꯂꯝꯆꯠꯀꯤ ꯈꯪꯍꯧꯅꯕꯒꯤꯗꯃꯛꯇ ꯊꯝꯖꯕꯅꯤ꯫